ꯌꯦꯡꯕꯤꯔꯤꯕ ꯄꯨꯝꯅꯃꯛꯄꯨ ꯃꯅꯤꯄꯨꯔꯤ ꯇꯦꯂꯦꯟꯁ ꯌꯨꯇ꯭ꯌꯨꯕ ꯆꯦꯅꯦꯜꯁꯤꯒꯤ ꯃꯥꯏꯀꯩꯗꯒꯤ ꯇꯔꯥꯝꯅ ꯑꯣꯛꯆꯔꯤ ꯃꯌꯥꯝ ꯉꯁꯤ ꯑꯩꯅ ꯄꯨꯗꯨꯅ ꯂꯥꯛꯆꯔꯤꯕ ꯚꯤꯗꯤꯑꯣꯁꯤꯗꯤ ꯑꯩꯈꯣꯏꯒꯤ ꯃꯦꯠꯁ ꯍꯣꯠꯄꯒꯤ ꯍꯥꯏꯇꯥꯔꯦ ꯍꯤꯔꯝ ꯆꯨꯝꯅ ꯍꯥꯏꯇꯥꯔꯦꯀꯣ ꯌꯨꯝꯗ ꯀꯅꯥꯒꯨꯝꯕ ꯑꯣꯖꯥꯁꯤꯡ ꯅꯠꯇ꯭ꯔꯒ ꯀꯅꯥꯒꯨꯝꯕ ꯑꯃꯒꯤ ꯍꯪꯗꯣꯛ ꯍꯪꯖꯤꯟꯒꯤ ꯈꯨꯗꯣꯡꯆꯥꯗꯕ ꯂꯩꯔꯕ ꯏꯆꯤꯜ ꯏꯅꯥꯎꯁꯤꯡ ꯑꯗꯩ ꯀꯩꯒꯨꯝꯕ ꯑꯩꯈꯣꯏꯅ ꯐꯣꯔꯃꯨꯂꯥꯒ ꯀꯥꯎꯈꯤꯕ ꯅꯠꯇ꯭ꯔꯒꯅ ꯈꯨꯍꯣꯠꯁꯦ ꯀꯃꯥꯏꯅ ꯍꯣꯠꯄꯅꯣ ꯈꯪꯗꯕ ꯑꯩꯈꯣꯏ ꯀꯥꯎꯈꯤꯕ ꯑꯗꯨꯒꯨꯝꯕ ꯂꯩꯔꯒꯁꯨ ꯌꯦꯡꯅꯕꯒꯤ ꯍꯥꯏꯇꯥꯔꯦꯀꯣ ꯈꯔ ꯈꯛꯇꯪ ꯃꯌꯥꯝꯗ ꯑꯩ ꯋꯦꯕꯁꯥꯏꯠ ꯑꯝꯇꯪ ꯍꯥꯏꯖꯒꯦ ꯁꯦ ꯑꯇꯣꯞ ꯑꯇꯣꯞꯄ ꯋꯦꯕꯁꯥꯏꯠꯁꯨ ꯂꯩꯔꯝꯒꯅꯤ ꯑꯗꯨꯕꯨ ꯑꯩꯅ ꯈꯪꯖꯕ ꯑꯃꯈꯛꯇꯪ ꯃꯌꯥꯝꯗ ꯈꯨꯗꯣꯜ ꯇꯝꯖꯕꯅꯤ ꯍꯥꯟꯅ ꯈꯪꯕꯤꯕ ꯏꯆꯤꯜ ꯏꯅꯥꯎꯁꯤꯡꯁꯨ ꯌꯥꯎꯕꯤꯔꯝꯒꯅꯤ ꯈꯪꯕꯤꯗ꯭ꯔꯤꯕ ꯏꯆꯤꯜ ꯏꯅꯥꯎꯁꯤꯡꯒꯤ ꯈꯜꯂꯒ ꯚꯤꯗꯤꯑꯣꯁꯤ ꯁꯦꯝꯖꯕꯅꯤ ꯁꯣꯏꯈꯤꯕ ꯂꯥꯟꯈꯤꯕ ꯌꯥꯎꯔꯒꯁꯨ ꯃꯌꯥꯝꯅ ꯍꯥꯏꯕꯤꯌꯨ ꯁꯦꯝꯗꯣꯛ ꯁꯦꯝꯖꯤꯟꯒꯤ ꯇꯥꯟꯖꯥꯁꯨ ꯃꯌꯥꯝꯅ ꯄꯤꯕꯤꯒꯅꯦꯅ ꯈꯟꯖꯩ ꯑꯗꯨꯗꯤ ꯃꯌꯥꯝ ꯑꯩ ꯆꯪꯉꯒ ꯅꯤꯌꯣꯝꯗꯣ ꯍꯥꯏꯐꯦꯠ ꯍꯥꯏꯖꯔꯛꯑꯒꯦ ꯁꯤꯒꯤ ꯗꯦꯁꯀ꯭ꯔꯤꯞꯁꯟꯗ ꯑꯩ ꯂꯤꯡꯛꯇꯨꯁꯨ ꯍꯥꯞꯆꯔꯝꯒꯦ ꯃꯌꯥꯝꯅ ꯆꯪꯉꯒ ꯀꯃꯥꯏꯅ ꯃꯌꯥꯝꯒꯤ ꯈꯪꯗꯕ ꯈꯣꯠꯇꯕ ꯂꯩꯕꯗꯨꯁꯨ ꯑꯗꯨꯝ ꯁꯤꯗꯩꯁꯤꯗ ꯑꯗꯨꯝ ꯌꯦꯡꯕꯤꯌꯨ ꯑꯩ ꯍꯥꯞꯆꯔꯝꯒꯦ ꯑꯗꯣ ꯑꯩ ꯀ꯭ꯔꯣꯝꯗ ꯆꯪꯉꯦ ꯑꯗꯨꯒ ꯑꯩ ꯁꯨꯃꯥꯏꯅ ꯑꯩ ꯊꯥꯔꯦ ꯂꯤꯡꯛꯇꯣ ꯑꯩ ꯑꯗꯨꯝ ꯍꯥꯞꯆꯔꯝꯒꯦ ꯑꯗꯨꯗꯨꯒ ꯑꯩꯅ ꯁꯤꯗ ꯑꯦꯛꯖꯥꯝꯄꯜ ꯑꯣꯏꯅ ꯍꯥꯏꯇꯥꯔꯦ ꯑꯃꯇꯪ ꯃꯌꯥꯝꯗ ꯎꯠꯆꯅꯕꯒꯤ ꯍꯥꯏꯇꯥꯔꯦ 3x6 ꯊꯥꯔꯦ ꯀꯣꯜꯗꯨ ꯊꯝꯃꯦ ꯑꯗꯨꯒ ꯒꯣꯁꯤꯗ ꯅꯝꯃꯦ ꯑꯗꯨꯒ ꯆꯨꯝꯕ꯭ꯔꯥ ꯌꯦꯡꯁꯤꯀꯣ ꯊꯣꯛꯂꯛꯏꯁꯦ ꯑꯗꯣ 3x6 3 6 18 ꯆꯨꯝꯃꯦꯀꯣ ꯁꯤꯒꯤ ꯁꯣ ꯁ꯭ꯇꯦꯞ ꯑꯁꯤꯗꯁꯨ ꯑꯩꯈꯣꯏ ꯑꯗꯨꯝ ꯎꯠꯄꯅꯦ ꯃꯣꯏ ꯁ꯭ꯇꯦꯞꯇꯣ ꯁꯨꯃꯥꯏꯅ ꯁꯤ ꯂꯩꯔꯦ ꯑꯗꯨꯗꯨꯒ ꯑꯩ ꯃꯊꯪꯗ ꯑꯃꯨꯛ ꯍꯥꯏꯖꯔꯛꯀꯦ ꯃꯊꯪꯒꯤꯗ ꯑꯩꯈꯣꯏꯒꯤ ꯁꯥꯏꯟꯁꯦ ꯑꯩꯈꯣꯏꯒꯤ ꯀ꯭ꯂꯥꯁ 10ꯒꯤꯗꯒ ꯌꯥꯎꯕꯗꯣ ꯍꯥꯏꯇꯥꯔꯦꯀꯣ ꯃꯔꯨꯑꯣꯏꯅ ꯀ꯭ꯂꯥꯁ 10ꯒꯤ ꯑꯉꯥꯡꯁꯤꯡ ꯃꯣꯏꯅ ꯌꯦꯡꯅꯤꯡꯕ ꯍꯥꯏꯇꯥꯔꯦ ꯁꯥꯏꯟ 30ꯒꯤ ꯚꯦꯂꯨꯁꯦ ꯀꯌꯥꯅꯣ ꯁꯥꯏꯟ 30 ꯗꯤꯒ꯭ꯔꯤꯒꯤ ꯚꯦꯂꯨ ꯀꯌꯥꯅꯣ ꯀ ꯍꯥꯏꯕ ꯑꯗꯨꯒꯨꯝꯕ ꯌꯦꯡꯕꯒꯤ ꯍꯥꯏꯇꯥꯔꯦ ꯁꯥꯏꯟ 30 ꯗꯤꯒ꯭ꯔꯤꯒꯤꯁꯦ 1/2 ꯂꯩꯔꯦ ꯁꯨꯃꯥꯏꯅ ꯂꯩꯔꯦ ꯁꯤ ꯁꯣ ꯁ꯭ꯇꯦꯞꯁꯤꯗꯒ ꯊꯥꯔꯒ ꯑꯩꯈꯣই ꯁ꯭ꯇꯦꯞ ꯌꯦꯡ ꯌꯥꯕꯅꯤꯀꯣ ꯁꯨꯃꯥꯏꯅ ꯑꯗꯨꯝ ꯈꯪꯗꯕ ꯑꯃ ꯑꯩꯈꯣꯏꯒꯤ ꯑꯪꯀ ꯍꯣꯠꯂꯤꯉꯩ ꯃꯇꯝꯗ ꯍꯥꯏꯇꯥꯔꯦ ꯌꯨꯝꯗ ꯂꯥꯏꯔꯤꯛ ꯄꯥꯔꯤꯉꯩ ꯃꯇꯝꯗ ꯑꯩꯈꯣই ꯐꯣꯔꯃꯨꯂꯥꯒꯨꯝꯕ ꯀꯥꯎꯈꯤꯕ ꯅꯠꯇ꯭ꯔꯒ ꯑꯩꯈꯣꯏꯅ ꯁꯨꯝ ꯍꯣꯠꯈꯤꯕꯁꯤ ꯀꯃꯥꯏꯅ ꯍꯣꯠꯄꯅꯣ ꯌꯦꯡꯕ ꯑꯗꯨꯒꯩꯗꯣ ꯌꯥꯕꯅꯦꯕ ꯇꯨ ꯂꯣꯏꯅ ꯁꯤꯗ ꯃꯥꯒꯤ ꯐꯣꯔꯃꯨꯂꯥ ꯀꯩꯀꯩꯗꯣ ꯂꯣꯏꯅ ꯑꯗꯨꯝ ꯇꯨ ꯁꯤꯗ ꯕꯣꯛꯁ ꯈꯥꯖꯤꯜꯂꯤꯁꯦ ꯍꯣꯠꯄꯒꯤ ꯑꯪꯀ ꯂꯣꯏ ꯍꯣꯠꯄꯒꯤ ꯌꯥꯔꯦ ꯁꯤꯗꯅ ꯁꯤ ꯐꯣꯔꯃꯨꯂꯥꯁꯤꯡꯁꯦ ꯂꯣꯏꯅ ꯃꯥꯒꯤ ꯀꯩꯅꯣ ꯍꯥꯏꯇꯥꯔꯦꯀꯣ ꯁꯤꯖꯤꯟꯅꯅꯤꯡꯕꯗꯣ ꯑꯩꯈꯣꯏꯅ ꯔꯨꯠꯀ ꯁꯤꯖꯤꯟꯅꯒꯦ ꯍꯥꯏꯔꯁꯨ ꯏꯁꯀ꯭ꯋꯥꯔꯒ ꯁꯤꯖꯤꯟꯅꯒꯦ ꯍꯥꯏꯔꯁꯨ ꯁꯨꯃꯥꯏꯅ ꯁꯨꯝ ꯌꯦꯡꯉꯒ ꯑꯩꯈꯣꯏꯅ ꯍꯣꯠꯄꯗꯣ ꯂꯣꯏ ꯌꯥꯔꯦ ꯁꯤꯅꯤ ꯃꯌꯥꯝ ꯃꯔꯨꯑꯣꯏꯅ ꯑꯩꯈꯣꯏꯒꯤ ꯑꯪꯀꯒ ꯍꯣꯠꯈꯤꯕ ꯐꯣꯔꯃꯨꯂꯥꯒ ꯃꯦꯠꯁꯀꯤ ꯐꯣꯔꯃꯨꯂꯥꯒ ꯑꯩꯈꯣꯏ ꯀꯥꯎꯈꯤꯕ ꯑꯗꯒꯤ ꯌꯦꯡꯅꯤꯡꯉꯛꯄ ꯑꯗꯒꯤ ꯍꯣꯠꯂꯒ ꯐꯣꯟ ꯀꯃꯥꯏꯅ ꯇꯥꯕꯖꯥꯠꯅꯣ ꯀꯥꯏꯅ ꯌꯦꯡꯅꯤꯡꯕ ꯑꯗꯨꯒꯨꯝꯕꯒꯤ ꯃꯔꯨꯑꯣꯏꯅ ꯑꯗꯨꯃꯥꯏꯅ ꯈꯟꯖꯔꯒ ꯁꯦꯝꯖꯕꯅꯤ ꯚꯤꯗꯤꯑꯣꯁꯤꯅ ꯀꯩꯒꯨꯝꯕ ꯈꯔꯇꯪ ꯀꯥꯟꯅꯩꯅ ꯈꯟꯕꯤꯔꯒꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯍꯦꯟꯅ ꯄꯥꯡꯒꯜ ꯍꯥꯞꯄꯤꯕ ꯑꯣꯏꯅ ꯂꯥꯏꯛ ꯁꯤꯌꯔ ꯑꯃꯗꯤ ꯁꯕꯁꯀ꯭ꯔꯥꯏꯕ ꯇꯧꯕꯤꯔꯝꯃꯨ ꯃꯇꯨꯡ ꯇꯥꯕꯗꯁꯨ ꯀꯥꯟꯅꯕ ꯚꯤꯗꯤꯑꯣ ꯀꯌꯥ ꯄꯨꯖꯔꯛꯀꯦ ꯄꯨꯝꯅꯃꯛꯄꯨ ꯈꯨꯔꯨꯝꯖꯔꯤ